Global Meitei Foundation Delhi gi makhada ngasi ꯑꯩꯈꯣꯏ ꯃꯅꯤꯄꯨꯔꯗ ꯌꯥꯝ ꯅꯨꯡꯉꯥꯏꯇꯕ ꯍꯥꯟꯅ ꯁꯨꯅꯕꯒꯤ ꯊꯧꯗꯣꯛꯁꯤꯗ ꯂꯥꯟꯖꯦꯟꯕ ꯍꯥꯏꯇꯥꯔꯦꯀꯣ ꯃꯇꯥꯏꯗ ꯂꯩꯔꯤꯕ ꯃꯌꯥꯝꯁꯦ ꯂꯥꯛꯄꯁꯤꯗ ꯑꯩꯈꯣꯏꯅ ꯒ꯭ꯂꯣꯕꯦꯜ ꯃꯩꯇꯩ ꯐꯥꯎꯟꯗꯦꯁꯟꯒꯤ ꯇꯔꯐꯇꯒꯤ ꯑꯩꯈꯣꯏ ꯉꯝꯖꯕ ꯈꯔꯇꯪ ꯔꯤꯂꯤꯐ ꯀꯦꯝꯞꯗ ꯂꯩꯔꯤꯕ ꯃꯌꯥꯝꯁꯤꯡꯁꯤꯗ ꯏꯔꯩꯆꯥꯁꯤꯡꯁꯤꯗ ꯉꯝꯖꯕ ꯈꯔꯇꯪ ꯑꯩꯈꯣꯏ ꯃꯇꯦꯡ ꯄꯥꯡꯖꯕꯅꯤ. ꯏꯔꯥꯡꯒꯤ ꯊꯣꯛꯂꯛꯄꯗꯒꯤ ꯑꯩꯈꯣꯏꯁꯦ ꯑꯗꯨꯛꯀꯤ ꯃꯇꯤꯛ ꯋꯥꯔꯒ ꯀꯩ ꯍꯥꯏꯅꯤ ꯄꯣꯠ ꯆꯩ ꯑꯃꯠꯇ ꯌꯥꯎꯔꯛꯇ꯭ꯔꯦ. ꯂꯩꯔꯤꯁꯦ ꯌꯥꯝ ꯐꯤꯕꯝ ꯆꯥꯗꯅ ꯂꯩꯔꯦ. ꯌꯥꯔꯒꯗꯤ ꯃꯌꯥꯝꯅ ꯃꯇꯦꯡ ꯄꯥꯡꯕꯤꯌꯣ. ꯑꯗꯨꯒ ꯍꯧꯖꯤꯛ ꯒ꯭ꯂꯣꯕꯦꯜ ꯃꯩꯇꯩ ꯐꯥꯎꯟꯗꯦꯁꯟꯅꯁꯨ ꯑꯩꯈꯣꯏꯒꯤꯗꯃꯛꯇ ꯑꯗꯨꯛꯀꯤ ꯃꯇꯤꯛ ꯃꯇꯦꯡ ꯄꯥꯡꯕꯤꯔꯤ. ꯃꯌꯥꯝꯅꯁꯨ ꯑꯉꯝꯕ ꯈꯔ ꯃꯇꯦꯡ ꯄꯥꯡꯕꯤꯌꯣꯅ ꯍꯥꯏꯖꯔꯤ. ꯁꯦꯟꯅ ꯆꯥꯅꯕ ꯍꯧꯖꯤꯛ ꯑꯃꯠꯇ ꯀꯩꯅꯣ ꯇꯧꯕ ꯅꯠꯇꯦ. ꯃꯌꯥꯝꯗꯒꯤ ꯈꯔ ꯄꯥꯡꯉꯒ ꯑꯩꯈꯣꯏꯁꯦ ꯂꯩꯖꯔꯤ. ꯌꯥꯔꯒꯗꯤ ꯃꯌꯥꯝꯅ ꯃꯇꯦꯡ ꯑꯝꯇ ꯄꯥꯡꯕꯤꯌꯣ ꯍꯥꯏꯅ ꯍꯥꯏꯖꯔꯤ. ꯍꯟꯗꯛꯀꯤ ꯏꯔꯥꯡꯒꯤ ꯊꯣꯛꯂꯛꯄꯗꯒꯤ ꯑꯩꯈꯣꯏꯁꯦ ꯑꯗꯨꯛꯀꯤ ꯃꯇꯤꯛ ꯋꯥꯔꯒ ꯀꯩ ꯍꯥꯏꯅꯤ ꯄꯣꯠ ꯆꯩ ꯑꯃꯠꯇ ꯌꯥꯎꯔꯛꯇ꯭ꯔꯦ. ꯂꯩꯔꯤꯁꯦ ꯌꯥꯝ ꯐꯤꯕꯝ ꯆꯥꯗꯅ ꯂꯩꯔꯦ. ꯌꯥꯔꯒꯗꯤ ꯃꯌꯥꯝꯅ ꯃꯇꯦꯡ ꯄꯥꯡꯕꯤꯌꯣ. ꯑꯗꯨꯒ ꯍꯧꯖꯤꯛ ꯒ꯭ꯂꯣꯕꯦꯜ ꯃꯩꯇꯩ ꯐꯥꯎꯟꯗꯦꯁꯟꯅꯁꯨ ꯑꯩꯈꯣꯏꯒꯤꯗꯃꯛꯇ ꯑꯗꯨꯛꯀꯤ ꯃꯇꯤꯛ ꯃꯇꯦꯡ ꯄꯥꯡꯕꯤꯔꯤ. ꯃꯌꯥꯝꯅꯁꯨ ꯑꯉꯝꯕ ꯈꯔ ꯃꯇꯦꯡ ꯄꯥꯡꯕꯤꯌꯣꯅ ꯍꯥꯏꯖꯔꯤ. ꯁꯦꯟꯅ ꯆꯥꯅꯕ ꯍꯧꯖꯤꯛ ꯑꯃꯠꯇ ꯀꯩꯅꯣ ꯇꯧꯕ ꯅꯠꯇꯦ. ꯃꯌꯥꯝꯗꯒꯤ ꯈꯔ ꯄꯥꯡꯉꯒ ꯑꯩꯈꯣꯏꯁꯦ ꯂꯩꯖꯔꯤ. ꯌꯥꯔꯒꯗꯤ ꯃꯌꯥꯝꯅ ꯃꯇꯦꯡ ꯑꯝꯇ ꯄꯥꯡꯕꯤꯌꯣ ꯍꯥꯏꯅ ꯍꯥꯏꯖꯔꯤ.